ꯁꯤꯁꯦ ꯏꯂꯤꯁꯥ ꯍꯥꯏꯗꯣ ꯁꯦ ꯃꯥꯏ ꯃꯁꯛꯁꯦ ꯃꯨꯟꯅ ꯌꯦꯡꯉꯨꯁꯦ ꯃꯃꯤꯠ ꯃꯅꯥ ꯔꯥꯁꯤ ꯂꯩꯕꯤ ꯆꯤꯟꯕꯥꯡꯒꯁꯦ ꯇꯨꯝꯇꯛ ꯇꯧꯕꯤ ꯈꯖꯥꯏ ꯃꯑꯣꯡ ꯇꯥꯕꯤ ꯐꯤꯒꯔ ꯍꯥꯏꯔꯦ ꯐꯖꯕꯤ 사전니 사택니 이탁니 이뽐니 하이ꯕ 이리ꯁꯥ ꯍꯥꯏꯗꯣ ꯁꯤꯅꯤ ꯁꯤ ꯁꯨꯃꯥꯏꯅ ꯃꯁꯥ ꯑꯃ 사전니 사택니 이탁니 이뽐니 하이ꯕ 이리ꯁꯥꯗꯣ 이리ꯁꯥ ꯀꯧꯕꯤ ꯅꯨꯡꯁꯤꯕꯤ ꯆꯥꯔꯤꯉꯩ ꯄꯦꯟꯕ ꯅꯥꯏꯗꯕꯤ ꯃꯁꯛ ꯃꯇꯧ ꯐꯖꯕꯤ ꯔꯥꯁꯤ ꯂꯩꯈꯣꯜ ꯂꯩꯕꯤ ꯐꯖꯗ꯭ꯔꯥ ꯏꯂꯤꯁꯥꯁꯦ ꯗꯤꯃꯥꯟ ꯌꯥꯝꯅ ꯂꯩꯕꯤ ꯃꯃꯜ ꯌꯥꯝꯅ ꯋꯥꯡꯕꯤ ꯄꯥꯔꯐ꯭ꯌꯨꯝ ꯑꯇꯥꯡꯕ ꯆꯥꯏꯕꯤ ꯐꯥꯎꯟꯗꯦꯁꯟ ꯐꯖꯕ ꯇꯩꯕꯤ ꯐꯖꯈ꯭ꯔꯦꯗ ꯅꯪꯁꯦ ꯊꯥꯛ ꯋꯥꯡꯉꯦ ꯍꯥꯏꯗꯨꯅ ꯆꯥꯎꯊꯣꯛꯄ ꯄꯣꯡꯊꯣꯛꯄ ꯇꯧꯅꯔꯣꯏꯁꯤ ꯄꯤꯛꯅ ꯍꯧꯔꯛꯄꯅꯤ ꯍꯥꯏꯕꯁꯨ ꯀꯥꯎꯅꯔꯣꯏꯁꯤ ꯑꯗꯨꯅ ꯑꯩꯈꯣꯏ ꯃꯁꯦꯟ ꯑꯃꯠꯇꯅꯤ ꯍꯥꯏꯅ ꯈꯟꯕꯤꯌꯨ ꯍꯥꯏꯅ ꯉꯥ ꯃꯆꯥ ꯃꯆꯥ ꯃꯌꯥꯝꯅ ꯏꯂꯤꯁꯥ ꯃꯥꯕꯨ ꯍꯥꯏꯖꯔꯤꯏꯂꯤꯁꯥ ꯅꯪꯅ ꯈꯟꯕꯤꯗ꯭ꯔꯤꯁꯦ ꯀꯔꯤꯒꯤꯅꯣ ꯑꯆꯧꯕ ꯏꯁꯤꯡꯗꯇ ꯂꯩꯅꯤꯡꯕ ꯏꯔꯩ ꯀꯟꯕ ꯏꯁꯤꯡꯗꯇ ꯂꯩꯅꯤꯡꯕ ꯀꯩꯅꯣꯕ ꯅꯪꯅ ꯇꯧꯔꯤꯁꯦ